Manipuri Wari Pambi Channel na tabidiba punnamagpo amuh na taram nogsari ngasi amuk Manipuri itihas ki wari paringda ningthau phambal mihokidaba maidingu sa Anantasai nongpok lairi khombagi matangda wari puduna laksari masi amuk ngaihak taminarase maidingu sa Anantasai nongpok lairi khomba Maitrabaki Ningthauren Garbaniwas amasung lairik yengbam sanu Haripriya makoy anigi matom tapok sa bamasay bungoni ibung si kumzalising masatret kun mga gitawan gi kun mathoy ni panba yum sa kaysa namitapok ki maydungo sa se matamado damahak ningthaw khubam madubu oige haibada thingbi na ba laitraba matam adu phawba haibadi mamangda taduna lairaba ningthaw oibagi tanja phanglaba phawbada Maitrabaki ningthau phambal langbagi sana kanglon gi matung ina masa masana phangpham thokpa ningthau phambal gi aseng bahakpo manghandana ba mapunchi supa kathoktu ta lakhiba ningthau masani haibase puari na takli mahakna awagi ningthi torel gi hitang tenda satuna mapai bungo Garbaniwas amasung mayambung samsai khurai lakpa manaw kisor sai amadi atai khongloi singaloina na aroiba yahip tan kibagi lu sarugi khongul liduna laikhidraba singadugi mathau mangam pangthokhi matamado maidingu sa se sahi kuntaruk kuntaret ki matangni kumja lising satret nipuni pandagi lising satret yangkai humdoi gi matamado da thokhiba laibak thiraba thaudok kwa thok singado maidingu sa Anantasai na uhauba thamoi sokningai gi oiraba Maitrabak Manipur gi itihas ta mitop na ningthau phambal mun khiba thasigi ahing oikhiba tanja dusu oikhi aduga hairiba matamadugi kumja lising satret nipuni pandagi lising satret yangkai humdoi gi tanja sidi nungsibabu launam tauduna laman khumbagi I laukhiba duni hairiba laingak lon gi khudong thiraba thaudok pa thoksing adobu thokhalibana warakpa ngamhaudraba maidingu Garbaniwas ningthe mayamba pamhibagi kumja lising satret sutna mapal lagi nipuni pan pakhang oibagi lisat nani aduga amuk thokhalibana mahu pubi lindagi hena satirabi nausek nau pubi gi hu pubi gomati laima thambalni maidingu Garbaniwas na thambal lairang heklamdai da haina khiba amadi sakhiwa wasakki matung inna kumja lising satret nipuni pan gi kalen gi tarani pan ba yum sakisa namita ayokpa masanupa chitchaida ningthau phambal sinathirami chitchaina ningthau hek oikhibadagi mamaibe malaima thambal gomati gi khujil thaurangna ayokpa masanupa gi yathangna apokpa masanupana apokpa mapabu hathanbagi maifam lingkhatpa haukhirami asumna Garbaniwas ki apokpa masanupa tolen tomba Satrugon saina lusingba laloi singaloinana ningthi torel gi hitang tenda mapai bungo Garbaniwas mayangbum samsyai kisor sai Moirang lalhambana singba khongloi sing punna mioi tara taret romse lising masatret yangkai ni thoigi ani suba sayol da khanghaudana landa silaktuna hat khirami asigumba tamthiraba thaudok ase tha amagi matungda tanaraktuna Maitrabak Manipur gi angam mathau kayaga loinana miyam gi ihau ama sitchai gi mayokta haurakhi asigumba laitadraba laingak lon gi tanja seda maidingu sas Anantasai na mapai bungo mayambung manausing amadi maral laijadraba miyoising adugi laman khumnanaba song thoklakhi madugi mamangdadi maidingu sa Anantasai se sahi kuntaruk kuntaret rom suraba pakhang oirabasu mapangal thokpa yadana tumina I pau lauduna laikhi taugi masung misan khombadi lepkhide matamaduda maidingu sa Anantasai na mahaki sanazaraba mabai moirang khelembana singba marup mapang maroi mapija singaloinana mapabung mayambung manaw amadi atay maral laijadraba miyoising adugi laman singnaba amadi ningthau phambal gi sanaron gi paring sumna laihanana bagi damakta miyam gi ihau aduda khong thangjin khi moirang khelemba maidingu Garbaniwas ki masanupi aduga Syamsai khurai lakpagina masanupi singlai laima wangamlon mawaw lanthabiga launa lainabani aduga Syamsai khurai lakpana amuk moirang khelembagi masanupi sakha maring loikhombibu laurami aduna
ꯃꯩꯗꯤꯡꯃꯨꯆꯥ ꯑꯅꯟꯇꯁꯥꯏ ꯑꯃꯁꯨꯡ ꯃꯣꯏꯔꯥꯡ ꯈꯦꯂꯦꯝꯕ ꯃꯁꯦꯟ ꯃꯕꯥꯏ ꯊꯣꯛꯄꯗ ꯅꯠꯇꯅ ꯂꯨꯅ ꯆꯥꯅ ꯇꯤꯟꯅꯖꯕ ꯃꯇꯤꯛ ꯃꯊꯧꯅꯥ ꯂꯩꯕ ꯑꯃꯁꯨꯡ ꯁꯥꯐꯝ ꯂꯥꯟꯐꯝꯗ ꯍꯩꯁꯤꯡꯕ ꯃꯔꯨꯞꯁꯨꯅꯤ꯫ ꯂꯩꯃ ꯊꯝꯕꯥꯜꯒꯤ ꯃꯆꯥꯅꯨꯄꯥ ꯒꯔꯚꯅꯤꯋꯥꯁꯀꯤꯗꯤ ꯑꯄꯣꯛꯄ ꯚꯥꯔꯠ ꯁꯥꯏꯁꯨ ꯅꯤꯡꯊꯧ ꯐꯝꯕꯥꯜ ꯐꯪꯅꯅꯕꯒꯤꯗꯃꯛꯇ ꯃꯌꯥꯝꯕꯨꯡ ꯁꯤꯠꯁꯥꯏꯒꯤ ꯃꯥꯌꯣꯛꯇ ꯃꯤꯌꯥꯝꯒꯤ ꯏꯍꯧ ꯑꯗꯨꯗ ꯌꯥꯎꯁꯤꯟꯈꯤ꯫ ꯏꯍꯧ ꯑꯗꯨꯗ ꯃꯩꯗꯤꯡꯉꯨ ꯁꯤꯠꯁꯥꯏꯗꯤ ꯀꯧꯕ꯭ꯔꯨ ꯆꯤꯡꯖꯥꯎꯒꯤ ꯂꯣꯛꯆꯥꯎꯒꯤ ꯃꯅꯨꯡ ꯑꯃꯗ ꯀꯣꯟꯅ ꯁꯅꯥꯍꯥꯟ ꯂꯣꯛꯆꯥꯎ ꯍꯥꯏꯅ ꯈꯪꯅꯈꯤ ꯃꯤꯌꯥꯝꯅ ꯇꯥꯟꯅꯔꯛꯄꯗ ꯂꯣꯠꯂꯝꯃꯤ꯫ ꯑꯗꯨꯒ ꯂꯃꯟ ꯈꯨꯝꯕ ꯍꯩꯕꯤ ꯂꯩꯃ ꯊꯝꯕꯥꯜ ꯒꯣꯃꯇꯤꯅ ꯏꯔꯣꯏ ꯁꯦꯝꯕꯒꯤ ꯑꯋꯥꯡ ꯅꯣꯡꯄꯣꯛꯂꯣꯝꯗ ꯍꯥꯏꯒꯠꯂꯒ ꯂꯩꯕ ꯂꯥꯡꯒꯣꯜ ꯆꯤꯡꯒꯤ ꯆꯤꯡꯁꯥꯡ ꯅꯥꯄꯣꯝꯗ ꯂꯩꯕ ꯂꯩꯃꯔꯣꯛ ꯀꯧꯕ ꯂꯣꯛꯇ ꯂꯣꯠꯇꯨꯅ ꯃꯊ꯭ꯋꯥꯏ ꯍꯤꯡꯅꯕ ꯂꯩꯈꯤ꯫ ꯑꯁꯨꯝꯅ ꯃꯐꯝ ꯃꯔꯥꯡ ꯁꯤꯐꯝ ꯅꯥꯐꯝ ꯈꯪꯗꯅ ꯃꯥꯡꯈꯤꯔꯝꯃꯤ꯫ ꯑꯇꯣꯞꯄ ꯋꯥꯔꯤ ꯂꯤꯈꯨꯟ ꯑꯃꯗꯅ ꯂꯩꯃ ꯊꯝꯕꯥꯜ ꯃꯁꯥꯒꯤ ꯃꯔꯥꯜ ꯈꯪꯖꯔꯛꯇꯨꯅ ꯂꯥꯡꯒꯣꯜ ꯆꯤꯡꯁꯥꯡꯗꯒꯤ ꯆꯠꯈ꯭ꯔꯒ ꯀꯧꯅꯨ ꯃꯁꯥꯏꯒꯣꯟꯗ ꯂꯥꯏꯅꯤꯡꯗꯨꯅ ꯂꯩꯈꯤ ꯍꯥꯏꯕꯁꯨ ꯌꯥꯎꯏ꯫ ꯑꯃꯕꯨ ꯑꯣꯏꯔꯦ ꯂꯩꯃ ꯊꯝꯕꯥꯜ ꯒꯣꯃꯇꯤ ꯃꯁꯥꯒꯤ ꯆꯍꯤ 50ꯃꯨꯛ ꯁꯨꯔꯛꯄꯗ ꯁꯤꯐꯝ ꯅꯥꯐꯝ ꯈꯪꯗꯅ ꯃꯄꯨꯟꯁꯤ ꯂꯣꯏꯈꯤ ꯍꯥꯏꯅꯩ꯫ ꯑꯗꯨꯒ ꯃꯩꯗꯤꯡꯉꯨ ꯁꯤꯠꯁꯥꯏꯅ ꯂꯣꯛꯆꯥꯎ ꯑꯗꯨꯗ ꯂꯣꯠꯂꯝꯕꯗꯒꯤ ꯂꯣꯏꯁꯤꯡ ꯐꯋꯣꯏ ꯆꯤꯡ ꯇꯥꯈ꯭ꯔꯒ ꯃꯌꯥꯡ ꯂꯩꯄꯥꯛ ꯌꯧꯈꯤꯗꯨꯅ ꯇ꯭ꯔꯤꯄꯨꯔꯥ ꯇꯈꯦꯜ ꯅꯤꯡꯊꯧꯒꯤ ꯃꯇꯦꯡ ꯂꯧꯔꯒ ꯅꯤꯡꯊꯧ ꯈꯨꯕꯝ ꯍꯟꯖꯤꯟꯅꯅꯕ ꯕ꯭ꯔꯤꯇꯤꯁ ꯏꯁ ꯏꯟꯗꯤꯌꯥ ꯀꯝꯄꯅꯤꯗ 1764ꯗ ꯗꯔꯈꯥꯁ ꯊꯥꯈꯤ ꯍꯥꯏ꯫ ꯏꯍꯧ ꯑꯁꯦ ꯂꯣꯏꯁꯤꯜꯂꯛꯄꯗ ꯀꯨꯝꯖꯥ 1758 ꯑꯁꯤꯒꯤ ꯃꯇꯨꯡꯗ ꯃꯩꯗꯤꯡꯉꯨꯆꯥ ꯚꯥꯔꯠ ꯁꯥꯏꯅ ꯅꯤꯡꯊꯧ ꯐꯝꯕꯥꯜ ꯀꯥꯈꯤꯔꯝꯃꯤ꯫ ꯃꯍꯥꯛꯁꯨ ꯑꯗꯨ ꯃꯉꯥꯏ ꯇꯣꯛꯄꯅꯕꯨ ꯀꯩ ꯄꯣꯛꯄꯔꯥ ꯀꯩꯅꯕꯨ ꯇꯣꯛꯄ ꯑꯣꯟꯕꯔꯥ ꯍꯥꯏꯅꯕꯒꯨꯝ ꯃꯩꯗꯤꯡꯉꯨ ꯚꯥꯔꯠ ꯁꯥꯏꯅ ꯄꯣꯛꯃꯤꯟꯅꯕ ꯃꯌꯥꯝꯕꯨꯡ ꯇꯥꯟꯊꯣꯛꯇꯨꯅ ꯅꯤꯡꯊꯧ ꯑꯣꯏꯔꯦ ꯑꯗꯨꯒ ꯃꯄꯥꯕꯨꯡꯕꯨ ꯍꯛꯊꯦꯡꯅꯅ ꯍꯥꯠꯈꯤꯕ ꯇꯣꯂꯦꯟ ꯇꯣꯝꯕ ꯁꯇ꯭ꯔꯨꯘꯣꯟ ꯁꯥꯏꯕꯨꯅ ꯋꯥꯡꯒꯣꯟ ꯅꯤꯡꯊꯧ ꯖꯨꯕꯔꯥꯖ ꯍꯥꯞꯂꯦ꯫ ꯑꯅꯟꯇ ꯁꯥꯏꯅ ꯃꯩꯗꯤꯡꯉꯨ ꯚꯥꯔꯠ ꯁꯥꯏꯒꯤ ꯑꯌꯥꯕ ꯂꯧꯔꯒ ꯅꯤꯡꯊꯤ ꯇꯨꯔꯦꯜꯒꯤ ꯇꯣꯐꯥꯡ ꯍꯤꯗꯦꯟꯗ ꯂꯩꯈꯤꯗ꯭ꯔꯕ ꯃꯄꯥꯏꯕꯨꯡꯉꯣ ꯃꯌꯥꯝꯕꯨꯡ ꯃꯅꯥꯎ ꯑꯃꯗꯤ ꯑꯇꯩ ꯃꯤꯑꯣꯏꯁꯤꯡ ꯑꯗꯨꯒꯤ ꯁꯔꯨ ꯈꯨꯟꯕ ꯆꯠꯈꯤ ꯑꯃꯁꯨꯡ ꯃꯐꯝ ꯑꯗꯨꯗ ꯂꯩꯈꯤꯗ꯭ꯔꯕꯁꯤꯡ ꯑꯗꯨꯒꯤ ꯁ꯭ꯋꯥꯔꯗ ꯀꯔꯃ ꯄꯥꯡꯊꯣꯛꯈꯤ꯫ ꯑꯁꯨꯝꯅ ꯑꯅꯟꯇ ꯁꯥꯏ ꯃꯁꯥꯅ ꯃꯄꯥꯏꯕꯨꯡꯉꯣꯒꯤ ꯂꯩꯈꯤꯗꯕꯒꯤ ꯑꯁꯤ ꯊꯧꯔꯝ ꯄꯥꯡꯊꯣꯛꯆꯕ ꯐꯪꯖꯕꯒꯤ ꯂꯥꯏꯕꯛ ꯐꯕꯗꯣ ꯑꯣꯏꯖꯈꯤ꯫ ꯃꯩꯗꯤꯡꯉꯨꯆꯥ ꯑꯅꯟꯇ ꯁꯥꯏꯅ ꯀꯨꯞꯊꯅ ꯌꯦꯡꯂꯤꯕꯗꯤ ꯃꯌꯥꯝꯕꯨꯡ ꯇꯥꯟꯊꯣꯛꯂꯒ ꯅꯤꯡꯊꯧ ꯑꯣꯏꯈꯤꯕ ꯑꯃꯗꯤ ꯑꯄꯣꯛꯄ ꯃꯄꯥ ꯍꯥꯠꯂꯒ ꯖꯨꯕꯔꯥꯖ ꯑꯣꯏꯒꯅꯤ ꯈꯜꯂꯤꯕ ꯃꯄꯨꯛꯆꯦꯜꯁꯤꯡ ꯑꯗꯨꯕꯨꯅꯤ꯫ ꯃꯩꯇ꯭ꯔꯕꯥꯛ ꯃꯤꯌꯥꯝꯒꯤ ꯏꯍꯧꯗ ꯅꯤꯡꯊꯧ ꯐꯝꯕꯥꯜ ꯂꯣꯛꯈꯤꯕ ꯚꯥꯔꯠ ꯁꯥꯏꯅ ꯐꯝꯕꯥꯜ ꯍꯦꯛ ꯀꯥꯈꯤꯕꯗꯒꯤ ꯂꯩꯕꯥꯛꯀꯤ ꯆꯥꯎꯈꯠ ꯊꯧꯔꯥꯡ ꯄꯥꯏꯈꯠꯄꯒꯤ ꯃꯍꯨꯠꯇ ꯂꯩꯈꯤꯗ꯭ꯔꯕ ꯃꯩꯗꯤꯡꯉꯨꯆꯥ ꯁꯝꯁꯥꯏ ꯈꯨꯔꯥꯏ ꯂꯥꯛꯄꯒꯤ ꯃꯆꯥ ꯏꯕꯨꯡꯉꯣ ꯑꯅꯤ ꯒꯧꯔꯁ꯭ꯌꯥꯝ ꯃꯌꯥꯝꯕ ꯑꯃꯁꯨꯡ ꯚꯩꯒꯆꯟꯗ꯭ꯔꯕꯨ ꯂꯣꯏꯁꯤꯟꯅꯅꯕ ꯑꯔꯣꯟꯕ ꯈꯨꯖꯤꯜ ꯊꯧꯔꯥꯡ ꯊꯕꯛ ꯄꯥꯏꯈꯠꯄ ꯍꯧꯈꯤꯔꯝꯃꯤ꯫ ꯑꯗꯨꯕꯨ ꯃꯩꯇꯩ ꯀꯣꯅꯨꯡꯗꯇ ꯆꯥꯎꯔꯛꯂꯕ ꯂꯝꯖꯦꯜꯗ ꯃꯨꯛꯅꯥꯗ ꯏꯁꯤꯡꯗ ꯄꯟꯊꯤꯡꯗ ꯁꯥꯐꯝ ꯂꯥꯟꯐꯝꯗ ꯍꯥꯡꯗ ꯇꯥꯗ ꯕꯣꯗꯤꯗ ꯂꯧꯁꯤꯡꯗ ꯃꯩꯇꯩ ꯅꯤꯡꯊꯧ ꯃꯆꯥꯁꯤꯡꯅ ꯍꯪꯒꯣꯏꯅꯔꯤꯕ ꯃꯣꯏꯔꯥꯡ ꯈꯦꯂꯦꯝꯕ ꯈꯦꯂꯩ ꯅꯨꯡꯅꯥꯡ ꯇꯦꯜꯍꯩꯕ ꯑꯃꯁꯨꯡ ꯃꯩꯗꯤꯡꯉꯨꯆꯥ ꯑꯅꯟꯇ ꯁꯥꯏꯁꯨ ꯆꯦꯟꯖꯣꯡꯗ ꯃꯥꯡꯖꯣꯡꯗ ꯕꯨꯙꯤꯗ ꯂꯧꯁꯤꯡꯗ ꯈꯨꯔꯩꯗ ꯈꯣꯡꯖꯥꯏꯗ ꯊꯥꯡꯂꯣꯟꯗ ꯇꯥꯔꯣꯟꯗ ꯃꯣꯏꯔꯥꯡ ꯈꯦꯂꯦꯝꯕꯃꯛꯅ ꯈꯧꯇꯛ ꯆꯥꯔꯤꯕ ꯑꯅꯤ ꯑꯁꯤ ꯂꯩꯕꯅ ꯃꯩꯗꯤꯡꯉꯨ ꯚꯥꯔꯠ ꯁꯥꯏꯅ ꯐꯣꯡꯅ ꯊꯕꯛ ꯄꯥꯏꯈꯠꯄ ꯉꯝꯂꯝꯗꯦ꯫ ꯃꯇꯥꯡ ꯑꯁꯤꯗ ꯃꯣꯏꯔꯥꯡ ꯈꯦꯂꯦꯝꯕꯒꯤ ꯍꯧꯔꯛꯐꯝ ꯈꯖꯤꯛꯇꯪ ꯄꯟꯖꯔꯤ꯫ ꯃꯣꯏꯔꯥꯡ ꯅꯤꯡꯊꯧ ꯃꯆꯥ ꯏꯋꯥꯡ ꯄꯨꯔꯤꯛꯂꯥꯏꯆꯥ ꯈꯦꯂꯩ ꯄꯥꯝꯕ ꯂꯩꯔꯤ ꯂꯥꯟꯊꯥꯕꯒꯤ ꯆꯥꯗꯥ ꯅꯥꯎꯗ ꯃꯣꯏꯔꯥꯡꯒꯤ ꯁꯅꯥ ꯏ ꯑꯣꯏꯕ ꯅꯥꯟꯕ ꯁꯔꯥꯕ ꯅꯠꯇ꯭ꯔꯒ ꯅꯣꯡꯂꯦꯟ ꯍꯥꯏꯕꯤꯈꯣꯡ ꯍꯥꯏꯕ ꯀꯦꯒꯦ ꯃꯣꯏꯔꯥꯡꯒꯤ ꯅꯤꯡꯊꯧ ꯃꯆꯥ ꯑꯁꯦ ꯃꯇꯝ ꯑꯗꯨꯗ ꯃꯍꯥꯛꯄꯨ ꯂꯧꯅꯝꯕꯤꯔꯝꯕ ꯃꯣꯏꯔꯥꯡ ꯅꯤꯡꯊꯧꯒꯤ ꯁꯥꯒꯩ ꯑꯁꯦ ꯇꯤꯟꯅꯔꯔꯣꯏ ꯍꯥꯏꯗꯨꯅ ꯀꯧꯕ꯭ꯔꯨ ꯆꯤꯡꯖꯥꯎꯒꯤ ꯂꯝꯗꯝꯗ ꯄꯥꯟꯈꯤꯕꯅꯤ꯫ ꯏꯋꯥꯡ ꯄꯨꯔꯤꯛꯂꯥꯏꯆꯥ ꯃꯣꯏꯔꯥꯡ ꯅꯤꯡꯊꯧ ꯃꯆꯥ ꯈꯦꯂꯩ ꯄꯥꯝꯕꯒꯤ ꯁꯅꯥ ꯏ ꯑꯣꯏꯕ ꯅꯥꯟꯕ ꯁꯔꯥꯕ ꯍꯥꯏꯔꯤꯕ ꯃꯤꯑꯣꯏ ꯑꯁꯦ ꯃꯩꯇꯩꯕꯥꯛꯀꯤ ꯑꯍꯥꯟꯕ ꯅꯍꯥꯔꯨꯞ ꯂꯥꯛꯄ ꯑꯣꯏꯈꯤꯕꯅꯤ꯫ ꯃꯣꯏꯔꯥꯡ ꯈꯦꯂꯦꯝꯕ ꯈꯦꯂꯩ ꯅꯨꯡꯅꯥꯡ ꯇꯦꯜꯍꯩꯕꯁꯦ ꯅꯍꯥꯔꯨꯞ ꯂꯥꯛꯄ ꯑꯣꯏꯈꯤ ꯍꯥꯏꯔꯤꯕ ꯅꯥꯟꯕ ꯁꯔꯥꯕ ꯅꯣꯡꯂꯦꯟ ꯍꯥꯏꯕꯤꯈꯣꯡꯒꯤ ꯆꯥꯗꯥ ꯅꯥꯎꯗꯥꯅꯤ꯫ ꯃꯩꯗꯤꯡꯉꯨ ꯚꯥꯔꯠ ꯁꯥꯏꯅ ꯃꯩꯗꯤꯡꯉꯨꯆꯥ ꯒꯧꯔꯤꯁ꯭ꯌꯥꯝ ꯑꯃꯁꯨꯡ ꯚꯩꯒꯆꯟꯗ꯭ꯔ ꯑꯅꯤꯕꯨ ꯃꯥꯡꯍꯟꯈꯤꯅꯅꯕ ꯁꯤꯜꯂꯤꯕ ꯁꯔꯧ ꯑꯁꯦ ꯃꯩꯗꯤꯡꯉꯨꯆꯥ ꯑꯅꯟꯇ ꯁꯥꯏꯅ ꯅꯤꯡꯊꯤ ꯇꯨꯔꯦꯜꯒꯤ ꯍꯤꯊꯥꯡꯐꯝꯗ ꯂꯩꯈꯤꯗ꯭ꯔꯕ ꯃꯄꯥꯏꯕꯨꯡꯉꯣ ꯃꯌꯥꯝꯕꯨꯡ ꯃꯅꯥꯎ ꯑꯃꯗꯤ ꯑꯇꯩ ꯃꯤꯑꯣꯏꯁꯤꯡ ꯑꯗꯨꯒꯤ ꯁꯣꯔꯥꯠꯀꯤ ꯊꯧꯔꯝ ꯄꯥꯡꯊꯣꯛꯂꯨꯔꯒ ꯍꯜꯂꯛꯄꯗ ꯇꯥꯔꯕꯅꯤ꯫ ꯑꯗꯨꯗꯒꯤꯗꯤ ꯑꯅꯟꯇ ꯁꯥꯏꯅ ꯃꯕꯥꯏ ꯏꯕꯨꯡꯉꯣ ꯈꯦꯂꯦꯝꯕꯒ ꯇꯥꯟꯅꯔꯒ ꯃꯌꯥꯝꯕꯨꯡꯒꯤ ꯁꯅꯥ ꯂꯤꯛꯂꯨ ꯑꯅꯤꯕꯨ ꯃꯥꯡꯍꯟꯈꯤꯗꯅꯅꯕ ꯀꯨꯞꯁꯦꯟ ꯁꯦꯟꯅꯗꯨꯅ ꯂꯩꯈꯤ꯫ ꯒꯧꯔꯤꯁ꯭ꯌꯥꯝ ꯑꯃꯁꯨꯡ ꯚꯩꯒꯆꯟꯗ꯭ꯔ ꯑꯅꯤꯕꯨ ꯃꯣꯏꯔꯥꯡ ꯂꯝꯗꯝꯗ ꯀꯅꯥ ꯈꯪꯍꯟꯗꯅ ꯐꯣꯡꯅ ꯂꯣꯠꯅ ꯊꯝꯈꯤ꯫
ꯃꯩꯗꯤꯡꯉꯨ ꯚꯥꯔꯠ ꯁꯥꯏꯅ ꯂꯩꯕꯥꯛꯀꯤ ꯆꯥꯎꯈꯠ ꯊꯧꯔꯥꯡ ꯂꯧꯈꯠꯄꯒꯤ ꯃꯍꯨꯠꯇ ꯒꯧꯔꯁ꯭ꯌꯥꯝ ꯑꯃꯁꯨꯡ ꯚꯩꯒꯆꯟꯗ꯭ꯔ ꯊꯤꯕꯗ ꯑꯣꯏꯅ ꯆꯠꯊꯔꯛꯄꯁꯤꯗ ꯂꯩꯕꯥꯛ ꯃꯤꯌꯥꯝꯅ ꯈꯪꯅꯔꯛꯇꯨꯅ ꯚꯥꯔꯠ ꯁꯥꯏꯕꯨ ꯅꯤꯡꯊꯧ ꯐꯝꯕꯥꯜꯗꯒꯤ ꯇꯥꯟꯊꯣꯛꯇꯨꯅ ꯂꯩꯈꯤꯗ꯭ꯔꯕ ꯃꯩꯗꯤꯡꯉꯨꯆꯥ ꯁꯝꯁ꯭ꯌꯥꯏꯒꯤ ꯃꯆꯥꯁꯤꯡꯕꯨ ꯅꯤꯡꯊꯧ ꯑꯣꯏꯍꯟꯅꯅꯕ ꯈꯨꯖꯤꯜ ꯊꯧꯔꯥꯡ ꯂꯧꯈꯠꯅꯅꯕ ꯁꯔꯧ ꯂꯥꯡ ꯁꯤꯟꯅꯕ ꯍꯧꯔꯛꯈꯤ꯫ ꯑꯗꯨꯗꯒꯤ ꯀꯨꯝꯖꯥ 1852ꯒꯤ ꯍꯤꯌꯥꯡꯒꯩꯒꯤ ꯊꯥꯒꯤ ꯀꯨꯟꯅꯤ ꯄꯥꯟꯕ ꯅꯤꯡꯊꯧꯀꯥꯕ ꯅꯨꯃꯤꯠ ꯑꯁꯤꯗ ꯃꯩꯗꯤꯡꯉꯨꯆꯥ ꯑꯅꯟꯇ ꯁꯥꯏꯒꯤ ꯃꯤꯠꯌꯦꯡ ꯅꯥꯌꯦꯡꯒꯤ ꯃꯇꯨꯡ ꯏꯟꯅ ꯃꯕꯥꯏ ꯃꯣꯏꯔꯥꯡ ꯈꯦꯂꯦꯝꯕꯅꯆꯤꯡꯕ ꯂꯨꯆꯤꯡꯕ ꯂꯥꯂꯣꯏꯁꯤꯡꯒ ꯂꯣꯏꯅꯅ ꯚꯥꯔꯠ ꯁꯥꯏꯒꯤ ꯃꯊꯛꯇ ꯂꯥꯟꯗꯥꯁꯤꯟꯗꯨꯅ ꯚꯥꯔꯠ ꯁꯥꯏꯕꯨ ꯍꯨꯌꯦꯟ ꯂꯥꯟꯐꯥ ꯑꯣꯏꯅ ꯐꯥꯗꯨꯅ ꯊꯝꯂꯒ ꯅꯨꯃꯤꯠ ꯑꯁꯤꯃꯛꯇꯗ ꯑꯅꯟꯇ ꯁꯥꯏ ꯑꯃꯁꯨꯡ ꯃꯣꯏꯔꯥꯡ ꯈꯦꯂꯦꯝꯕ ꯑꯅꯤꯃꯛꯅ ꯏꯕꯨꯡ ꯁꯤ ꯒꯧꯔꯁ꯭ꯌꯥꯝꯕꯨ ꯅꯤꯡꯊꯧ ꯐꯝꯕꯥꯜ ꯊꯛꯇ ꯊꯥꯡꯒꯠꯈꯤ ꯑꯗꯨꯒ ꯚꯩꯒꯆꯟꯗ꯭ꯔꯕꯨꯅ ꯌꯨꯕꯔꯥꯖ ꯍꯥꯞꯈꯤ꯫ ꯑꯁꯨꯝꯅ ꯃꯩꯗꯤꯡꯉꯨꯆꯥ ꯑꯅꯟꯇ ꯁꯥꯏꯅ ꯃꯁꯥꯒꯤ ꯈꯨꯖꯤꯜ ꯊꯧꯔꯥꯡꯅ ꯅꯤꯡꯊꯧ ꯐꯝꯕꯥꯜ ꯃꯨꯟꯕ ꯄꯥꯝꯕꯁꯤꯡꯒꯤ ꯃꯈꯨꯠꯇꯒꯤ ꯅꯤꯡꯊꯧ ꯐꯝꯕꯥꯜ ꯍꯟꯗꯣꯛꯇꯨꯅ ꯃꯁꯥꯅ ꯑꯣꯏꯕ ꯌꯥꯔꯕ ꯐꯝꯕꯥꯜ ꯑꯗꯨꯕꯨ ꯑꯁꯦꯡꯕ ꯍꯛ ꯂꯩꯕ ꯃꯤꯑꯣꯏꯁꯤꯡꯗ ꯅꯤꯡꯊꯧ ꯐꯝꯕꯥꯜ ꯁꯤꯟꯅꯈꯤ꯫ ꯑꯅꯟꯇ ꯁꯥꯏꯅ ꯆꯍꯤ ꯑꯁꯤꯗ ꯁꯦꯅꯥꯄꯇꯤ ꯑꯗꯨꯒ ꯃꯣꯏꯔꯥꯡ ꯈꯦꯂꯦꯝꯕꯕꯨꯅ ꯀꯨꯝꯖꯥ 1858ꯇ ꯃꯣꯏꯔꯥꯡꯒꯤ ꯅꯤꯡꯊꯧ ꯍꯥꯞꯈꯤ꯫ ꯃꯩꯗꯤꯡꯉꯨꯆꯥ ꯑꯅꯟꯇ ꯁꯥꯏꯅ ꯒꯧꯔꯁ꯭ꯌꯥꯝ ꯑꯃꯁꯨꯡ ꯚꯩꯒꯆꯟꯗ꯭ꯔꯕꯨ ꯆꯍꯤ 5 ꯅꯤꯡꯊꯧ ꯑꯣꯏꯅꯅꯕ ꯁꯤꯟꯗꯣꯛ ꯁꯤꯟꯖꯤꯟ ꯇꯧꯈꯤ꯫ ꯃꯩꯗꯤꯡꯉꯨꯆꯥ ꯑꯅꯟꯇ ꯁꯥꯏ ꯃꯇꯝ ꯑꯗꯨꯒꯤ ꯅꯤꯡꯊꯧ ꯐꯝꯕꯥꯜ ꯂꯣꯛꯅꯕꯒꯤ ꯂꯨꯔꯕ ꯑꯃꯁꯨꯡ ꯈꯨꯗꯣꯡꯊꯤꯅꯤꯡꯉꯥꯏ ꯑꯣꯏꯔꯕ ꯂꯩꯉꯥꯛꯂꯣꯟꯒꯤ ꯄꯔꯤꯡꯗ ꯆꯣꯡꯊꯣꯛꯂꯛꯈꯤꯕ ꯅꯤꯡꯊꯧ ꯐꯝꯕꯥꯜꯕꯨ ꯀꯜꯂꯛꯈꯤꯗꯕ ꯊꯣꯏꯗꯣꯛ ꯍꯦꯟꯗꯣꯛꯅ ꯄꯨꯛꯆꯦꯜ ꯆꯥꯎꯔꯕ ꯅꯤꯡꯊꯧ ꯃꯆꯥ ꯑꯃꯅꯤ ꯍꯥꯏꯕꯁꯦ ꯊꯝꯖꯔꯤ꯫ ꯑꯗꯨꯕꯨ ꯃꯍꯥꯛ ꯑꯁꯦ ꯐꯠꯇ ꯂꯧꯁꯤꯡ ꯇꯧꯕ ꯃꯤꯒꯤ ꯃꯐꯝꯗꯗꯤ ꯃꯗꯨꯒ ꯃꯥꯟꯅꯅ ꯐꯠꯇ ꯂꯧꯁꯤꯡꯅ ꯂꯃꯟ ꯈꯨꯝꯕ ꯉꯝꯕ ꯃꯤꯁꯛꯁꯨꯅꯤ꯫ ꯃꯇꯝ ꯑꯃꯗ ꯚꯩꯒꯆꯟꯗ꯭ꯔꯒꯤ ꯃꯆꯥꯅꯨꯄꯥ ꯑꯍꯜ ꯂꯥꯕꯩꯅꯆꯟꯗ꯭ꯔ 1839ꯗꯒꯤ 1901 ꯅ ꯅꯤꯡꯊꯧ ꯑꯣꯏꯅ ꯄꯥꯟꯕ ꯃꯇꯝꯗ ꯃꯄꯥ ꯏꯕꯨꯡꯉꯣ ꯔꯥꯖꯁꯤꯔꯤ ꯚꯩꯒꯆꯟꯗ꯭ꯔꯅ ꯂꯨꯅ ꯆꯥꯟꯅ ꯇꯧꯈꯤꯕ ꯈꯨꯝꯕꯣꯡ ꯆꯟꯗ꯭ꯔꯃꯅꯤ ꯅꯟꯗꯕꯥꯜ ꯃꯆꯤꯟ ꯃꯅꯥꯎ ꯑꯁꯤꯅ ꯀꯪꯂꯥ ꯀꯣꯅꯨꯡ ꯑꯁꯤꯗ ꯍꯥꯏꯅ ꯍꯨꯝꯅ ꯉꯥꯡꯅꯤꯡꯕꯇ ꯉꯥꯡ ꯇꯧꯅꯤꯡꯕꯇ ꯇꯧꯔꯛꯄ ꯃꯇꯝ ꯑꯁꯤꯗ ꯃꯩꯗꯤꯡꯉꯨ ꯂꯥꯕꯩꯅꯆꯟꯗ꯭ꯔꯅ ꯑꯊꯤꯡꯕ ꯊꯝꯂꯝꯃꯤ꯫ ꯑꯗꯨꯗꯒꯤ ꯈꯨꯝꯕꯣꯡ ꯆꯟꯗ꯭ꯔꯃꯅꯤ ꯑꯃꯁꯨꯡ ꯅꯟꯗꯕꯥꯜ ꯃꯈꯣꯏ ꯑꯅꯤꯅ ꯃꯩꯗꯤꯡꯉꯨ ꯂꯥꯕꯩꯅꯆꯟꯗ꯭ꯔꯕꯨ ꯌꯦꯛꯅꯕ ꯑꯣꯏꯅ ꯈꯟꯈꯤꯗꯨꯅ ꯚꯩꯒꯆꯟꯗ꯭ꯔꯒꯤ ꯃꯆꯥꯅꯨꯄꯥ ꯌꯥꯏꯃꯕ ꯈꯣꯡꯖꯥꯏ ꯉꯝꯕ ꯕꯤꯁ꯭ꯋꯅꯥꯊꯄꯨ ꯅꯤꯡꯊꯧ ꯁꯦꯝꯅꯅꯕꯒꯤꯗꯃꯛꯇ ꯃꯩꯗꯤꯡꯉꯨꯁꯦ ꯂꯥꯕꯩꯅꯆꯟꯗ꯭ꯔꯕꯨ ꯍꯥꯏꯔꯤꯕ ꯈꯨꯝꯕꯣꯡ ꯆꯟꯗ꯭ꯔꯃꯅꯤ ꯑꯃꯁꯨꯡ ꯅꯟꯗꯕꯥꯜ ꯑꯅꯤꯅ ꯀꯥꯡꯖꯩ ꯀꯥꯡꯗ꯭ꯔꯨꯝꯅ ꯊꯥꯔꯒ ꯍꯥꯠꯈꯤ꯫ ꯄꯥꯎ ꯑꯁꯦ ꯍꯦꯛ ꯇꯥꯕꯒ ꯑꯅꯟꯇ ꯁꯥꯏꯅ ꯈꯨꯗꯛꯇ ꯃꯩꯗꯤꯡꯉꯨꯆꯥ ꯃꯙꯨꯆꯟꯗ꯭ꯔꯕꯨ ꯅꯤꯡꯊꯧ ꯐꯝꯕꯥꯜꯗ ꯀꯥꯍꯟꯈꯤ꯫ ꯑꯁꯨꯝꯅ ꯆꯟꯗ꯭ꯔꯃꯅꯤ ꯅꯟꯗꯕꯥꯜꯒꯤ ꯅꯤꯡꯕ ꯊꯨꯡꯍꯟꯈꯤꯗꯦ꯫ ꯃꯁꯤꯒꯤ ꯃꯇꯨꯡꯗ ꯃꯩꯗꯤꯡꯉꯨꯆꯥ ꯑꯅꯟꯇ ꯁꯥꯏꯅ ꯃꯩꯗꯤꯡꯉꯨ ꯃꯙꯨꯆꯟꯗ꯭ꯔꯒꯤ ꯑꯄꯥꯝꯕ ꯃꯇꯨꯡ ꯏꯟꯅ ꯈꯨꯝꯕꯣꯡ ꯆꯟꯗ꯭ꯔꯃꯅꯤ ꯑꯃꯁꯨꯡ ꯅꯟꯗꯕꯥꯜ ꯑꯅꯤꯕꯨ ꯑꯃꯃꯝꯇ ꯑꯣꯏꯅ ꯈꯨꯖꯤꯜ ꯊꯧꯔꯥꯡ ꯇꯧꯗꯨꯅ ꯃꯈꯣꯏꯒꯤ ꯃꯄꯨꯟꯁꯤ ꯂꯣꯏꯁꯤꯟꯈꯤ꯫ ꯃꯇꯧ ꯑꯁꯨꯝ ꯇꯧꯅ ꯑꯅꯟꯇ ꯁꯥꯏꯅ ꯑꯍꯜ ꯃꯇꯝ ꯑꯣꯏꯔꯕ ꯐꯥꯎꯕꯗ ꯃꯩꯇ꯭ꯔꯚꯥꯛꯀꯤ ꯅꯤꯡꯊꯧ ꯐꯝꯕꯥꯜꯕꯨ ꯉꯥꯛ ꯁꯦꯟꯗꯨꯅ ꯂꯥꯛꯈꯤ꯫ ꯃꯍꯥꯛ ꯒꯧꯔꯁ꯭ꯌꯥꯝ ꯑꯃꯁꯨꯡ ꯚꯩꯒꯆꯟꯗ꯭ꯔꯒꯤ ꯃꯇꯝꯗꯒꯤ ꯍꯥꯏꯕꯗꯤ ꯀꯨꯝꯖꯥ 1858ꯗꯒꯤ ꯁꯦꯅꯥꯄꯇꯤ, ꯀꯨꯝꯖꯥ 1862ꯗ ꯈ꯭ꯋꯥꯏꯔꯥꯛꯄ, ꯀꯨꯝꯖꯥ 1864ꯗ ꯅꯣꯡꯊꯣꯟꯕ, ꯀꯨꯝꯖꯥ 1903 ꯃꯙꯨꯆꯟꯗ꯭ꯔꯒꯤ ꯃꯇꯝꯗ ꯐꯥꯎꯕ ꯃꯟꯇ꯭ꯔꯤ ꯑꯃꯁꯨꯡ ꯀꯨꯝꯖꯥ 1903 ꯆꯥꯎꯔꯖꯤꯠꯀꯤ ꯃꯇꯝꯗ ꯑꯃꯨꯛ ꯍꯟꯅ ꯈ꯭ꯋꯥꯏꯔꯥꯛꯄ ꯑꯣꯏꯈꯤꯔꯝꯃꯤ꯫ ꯑꯁꯨꯝꯅ ꯃꯍꯥꯛ ꯃꯁꯨ ꯍꯥꯛꯇꯛ ꯐꯥꯎꯕꯗ ꯐꯝꯊꯣꯟ ꯄꯥꯏꯗꯨꯅ ꯂꯥꯛꯈꯤ꯫ ꯃꯩꯗꯤꯡꯉꯨꯆꯥ ꯑꯅꯟꯇ ꯁꯥꯏ ꯁꯒꯣꯜꯕꯟꯗ ꯀꯣꯅꯨꯡꯒꯨꯝ ꯂꯩꯐꯝ ꯁꯦꯝꯗꯨꯅ ꯁ꯭ꯔꯤ ꯁ꯭ꯔꯤ ꯕꯤꯖꯣꯏ ꯒꯣꯕꯤꯟꯗꯖꯤ ꯂꯥꯠꯇꯨꯅ ꯄꯥꯜꯂꯝꯃꯤ꯫ ꯑꯗꯨꯕꯨ ꯑꯁꯤꯒꯨꯝꯕ ꯄꯨꯛꯆꯦꯜ ꯆꯥꯎꯔꯕ ꯅꯤꯡꯊꯧ ꯃꯆꯥ ꯑꯁꯤꯒꯤ ꯂꯩꯈꯤꯗꯕꯒꯤ ꯀꯨꯝꯁꯤꯡ, ꯊꯕꯥꯜ ꯑꯃꯁꯨꯡ ꯅꯨꯃꯤꯠꯅꯆꯤꯡꯕꯁꯦ ꯆꯩꯊꯥꯔꯣꯜ ꯀꯨꯝꯕꯥꯕꯗ ꯆꯟꯕꯤꯔꯝꯗꯕꯅ ꯑꯁꯦꯡꯕ ꯈꯪꯗꯅ ꯂꯩꯔꯤ꯫ ꯑꯗꯨꯒ ꯃꯍꯥꯛꯀꯤ ꯂꯩꯈꯤꯗ꯭ꯔꯕ ꯍꯛꯆꯥꯡ ꯑꯁꯦ ꯏꯔꯣꯏꯁꯦꯝꯕꯒꯤ ꯅꯝꯕꯨꯜ ꯇꯨꯔꯦꯜꯒ ꯂꯨꯋꯥꯡ ꯏꯒ ꯏꯇꯤꯟꯐꯝꯗ ꯂꯨꯋꯥꯡ ꯏ ꯇꯨꯔꯦꯜꯒꯤ ꯃꯆꯤꯟꯒꯤ ꯃꯥꯌꯣꯛꯅꯕ ꯈꯥ ꯊꯥꯡꯕ ꯇꯣꯔꯕꯥꯟꯗ ꯂꯣꯏꯁꯤꯟꯈꯤ ꯍꯥꯏ꯫ ꯑꯇꯣꯞꯄ ꯋꯥꯐꯝ ꯑꯃꯅ ꯃꯇꯝ ꯑꯗꯨꯗ ꯂꯝꯂꯣꯡꯒꯩ ꯍꯥꯏꯅ ꯀꯧꯔꯝꯕ ꯍꯧꯖꯤꯛꯅ ꯃꯟꯇ꯭ꯔꯤ ꯄꯨꯈ꯭ꯔꯤ ꯍꯥꯏꯅ ꯈꯪꯅꯕ ꯃꯐꯝ ꯑꯁꯤꯗ ꯀꯨꯝꯖꯥ 1832-34ꯗ ꯄꯨꯈ꯭ꯔꯤ ꯑꯃ ꯃꯩꯗꯤꯡꯉꯨꯆꯥ ꯃꯁꯥꯃꯛ ꯌꯥꯎꯅ ꯇꯧꯕꯤꯔꯝꯃꯤ꯫ ꯍꯥꯏꯔꯤꯕ ꯄꯨꯈ꯭ꯔꯤ ꯑꯁꯤꯗ ꯃꯩꯇ꯭ꯔꯚꯥꯛꯀꯤ ꯂꯥꯏꯁꯤꯡ ꯁ꯭ꯔꯤ ꯁ꯭ꯔꯤ ꯒꯣꯕꯤꯟꯗꯖꯤ, ꯂꯥꯏꯅꯤꯡꯊꯧ ꯁꯅꯥꯃꯍꯤꯅꯆꯤꯡꯕ ꯄꯨꯝꯅꯃꯛ ꯏꯔꯨꯍꯜꯂꯒ ꯑꯃꯨꯛꯇ ꯊꯣꯛꯈꯤꯗ꯭ꯔꯤꯕ ꯃꯑꯣꯡꯗ ꯄꯨꯈ꯭ꯔꯤ ꯑꯗꯣ ꯍꯣꯡꯈꯤ꯫ ꯄꯨꯈ꯭ꯔꯤ ꯑꯗꯨꯒꯤ ꯃꯃꯤꯡ ꯃꯟꯇ꯭ꯔꯤ ꯄꯨꯈ꯭ꯔꯤ ꯍꯥꯏꯅ ꯊꯣꯟꯈꯤ꯫ ꯍꯧꯖꯤꯛꯁꯨ ꯑꯗꯨꯝ ꯈꯪꯅꯔꯤ ꯑꯃꯁꯨꯡ ꯂꯩꯔꯤ꯫